ꯃꯌꯥꯝꯕꯨ ꯑꯍꯥꯟꯕ ꯃꯛꯇꯗ ꯇꯔꯥꯝꯅ ꯑꯣꯛꯆꯔꯤ꯫ ꯑꯩꯅ ꯂꯤꯖꯔꯤꯕ ꯋꯥꯔꯤꯁꯤꯡ ꯑꯁꯤ ꯏꯟꯇꯔꯇꯦꯟꯃꯦꯟꯠꯒꯤꯗꯃꯛ ꯂꯤꯖꯕ ꯋꯥꯔꯤꯅꯤ꯫ ꯋꯥꯔꯤ ꯑꯁꯤ ꯏꯁꯥꯅ ꯊꯧꯗꯣꯛꯁꯤꯡ ꯑꯁꯤ ꯊꯦꯡꯅꯈꯤꯕꯒꯤ ꯃꯑꯣꯡꯗ ꯂꯤꯖꯕ ꯋꯥꯔꯤꯅꯤ꯫ ꯃꯁꯤꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯑꯩꯅ ꯑꯍꯥꯟꯕ ꯂꯤꯖꯒꯗꯧꯔꯤꯕ ꯋꯥꯔꯤ ꯑꯁꯤ ꯁꯤꯂꯣꯡꯒꯤ ꯍꯣꯁꯇꯦꯜ ꯑꯃꯗ ꯊꯣꯛꯈꯤꯕ ꯊꯧꯗꯣꯛ ꯑꯃꯒꯤ ꯋꯥꯔꯤꯅꯤ꯫ ꯃꯌꯥꯝ ꯋꯥꯔꯤ ꯑꯁꯤ ꯇꯥꯃꯤꯟꯅꯔꯁꯤ꯫ ꯇꯁꯦꯡꯅ ꯍꯥꯏꯔꯕꯗꯤ ꯑꯩꯍꯥꯛ ꯀꯩꯗꯧꯅꯨꯡꯗ ꯕꯨꯠꯇ ꯊꯥꯖꯕ ꯃꯤꯑꯣꯏ ꯑꯃ ꯑꯣꯏꯔꯝꯗꯦ꯫ ꯑꯩꯅ ꯉꯁꯤ ꯂꯤꯖꯒꯗꯧꯔꯤꯕ ꯋꯥꯔꯤ ꯑꯁꯤ ꯗꯤꯁꯦꯝꯕꯔ 1995 ꯗꯦꯠ 28ꯀꯤ ꯅꯨꯃꯤꯗꯥꯡꯗ ꯊꯣꯛꯈꯤꯕ ꯊꯧꯗꯣꯛ ꯑꯃꯒꯤ ꯋꯥꯔꯤꯅꯤ꯫ ꯑꯩꯍꯥꯛ ꯏꯀꯨꯏ ꯀꯨꯏꯗꯅ ꯁꯤꯂꯣꯡꯗ ꯂꯩꯕ ꯀꯣꯂꯦꯖ ꯑꯃꯒꯤ ꯍꯣꯁꯇꯦꯜꯗ ꯂꯩꯕ ꯍꯧꯔꯛꯑꯝꯃꯤ꯫ ꯑꯩꯅ ꯍꯣꯁꯇꯦꯜ ꯑꯁꯤꯗ ꯂꯩꯔꯤꯉꯩꯗ ꯊꯥꯏꯅ ꯍꯣꯁꯇꯦꯜ ꯑꯁꯤꯗ ꯇꯝꯅꯕꯒꯤ ꯋꯥꯔꯤ ꯀꯌꯥ ꯑꯃ ꯇꯥꯔꯛꯑꯝꯃꯤ꯫ ꯀꯔꯤꯒꯨꯝꯕ ꯃꯇꯝꯗ ꯕꯥꯠꯔꯨꯝꯒꯤ ꯐ꯭ꯂꯣꯔꯗ ꯏꯅ ꯏꯇꯩ ꯇꯩꯕ ꯈꯣꯡꯄꯥꯛꯀꯤ ꯃꯃꯤ ꯇꯥꯕꯁꯨ ꯑꯗꯨꯝ ꯌꯥꯎꯔꯝꯃꯤ꯫ ꯑꯗꯨꯒꯤꯁꯨ ꯃꯊꯛꯇ ꯍꯣꯁꯇꯦꯜꯒꯤ ꯃꯅꯥꯛꯇ ꯂꯩꯕ ꯎ ꯋꯥꯁꯤꯡꯗꯒꯤ ꯀꯞꯄ ꯂꯥꯎꯕꯒꯤ ꯃꯈꯣꯟ ꯃꯥꯟꯕ ꯈꯣꯟꯖꯦꯜ ꯀꯌꯥ ꯑꯃꯁꯨ ꯇꯥꯔꯛꯑꯝꯃꯤ꯫ ꯑꯗꯨꯕꯨ ꯑꯩꯍꯥꯛ ꯕꯨꯠꯇ ꯊꯥꯖꯗꯕ ꯃꯤꯑꯣꯏ ꯑꯃ ꯑꯣꯏꯕꯅ ꯑꯀꯤꯕ ꯀꯔꯤ ꯑꯃꯠꯇ ꯐꯥꯎꯔꯝꯗꯦ꯫ ꯑꯩꯒꯤ ꯋꯥꯔꯤ ꯑꯁꯤ ꯍꯥꯟꯅ ꯂꯤꯗ꯭ꯔꯤꯉꯩꯗ ꯑꯩꯒꯤ ꯁꯦꯅꯤꯌꯔ ꯑꯃꯅ ꯑꯩꯉꯣꯟꯗ ꯂꯤꯔꯛꯄ ꯋꯥꯔꯤ ꯑꯃ ꯍꯥꯟꯅ ꯇꯝꯖꯒꯦ꯫ ꯅꯣꯡꯃ ꯑꯩꯒꯤ ꯁꯦꯅꯤꯌꯔ ꯑꯗꯨꯅ ꯀꯣꯂꯦꯖꯇꯒꯤ ꯅꯨꯃꯤꯗꯥꯡ ꯄꯨꯡ 10 ꯑꯗꯨꯋꯥꯏꯗ ꯌꯨꯝꯗ ꯍꯜꯂꯛꯑꯝꯃꯤ꯫ ꯃꯇꯝꯗꯨꯗ ꯑꯍꯜ ꯑꯣꯏꯔꯕꯤ ꯅꯨꯄꯤ ꯑꯃ ꯑꯉꯥꯡ ꯑꯃ ꯄꯝꯂꯒ ꯂꯝꯕꯤ ꯃꯅꯥꯛꯇ ꯂꯩꯕ ꯑꯔꯤꯕ ꯎꯄꯥꯝꯕꯤ ꯑꯃꯒꯤ ꯃꯅꯤꯡꯂꯣꯝꯗꯒꯤ ꯊꯣꯛꯂꯛꯑꯝꯃꯤ꯫ ꯑꯍꯜ ꯑꯣꯏꯔꯕꯤ ꯅꯨꯄꯤ ꯑꯗꯨꯅ ꯑꯩꯒꯤ ꯁꯦꯅꯤꯌꯔ ꯑꯗꯨꯗ ꯃꯍꯥꯛꯅ ꯄꯝꯂꯤꯕ ꯑꯉꯥꯡ ꯑꯗꯨ ꯉꯥꯏꯍꯥꯛ ꯁꯦꯟꯅꯕꯤꯌꯨ ꯍꯥꯏꯔꯛꯑꯝꯃꯤ꯫ ꯑꯉꯥꯡ ꯑꯗꯨ ꯐꯤꯅ ꯏꯀꯣꯏ ꯀꯣꯏꯅ ꯌꯦꯠꯂꯝꯃꯤ꯫ ꯑꯩꯒꯤ ꯁꯦꯅꯤꯌꯔ ꯑꯗꯨꯅ ꯑꯉꯥꯡ ꯑꯗꯨꯒꯤ ꯃꯁꯛ ꯌꯦꯡꯒꯦ ꯍꯥꯏꯗꯨꯅ ꯐꯤ ꯍꯥꯡꯗꯣꯛꯂꯝꯃꯤ꯫ ꯑꯉꯥꯡ ꯑꯗꯨꯒꯤ ꯃꯃꯥꯏ ꯑꯗꯨ ꯏꯅ ꯄꯨꯡꯇꯩ ꯇꯩꯔꯝꯃꯤ, ꯑꯗꯨꯒ ꯐꯣꯠꯄꯒꯤ ꯃꯃꯤ ꯀꯌꯥ ꯑꯃꯁꯨ ꯇꯥꯔꯝꯃꯤ꯫ ꯃꯗꯨ ꯎꯕꯗ ꯑꯩꯒꯤ ꯁꯦꯅꯤꯌꯔ ꯑꯗꯨ ꯃꯐꯝ ꯑꯗꯨꯗ ꯋꯥꯟꯊꯔꯝꯃꯤ꯫ ꯃꯍꯥꯛ ꯍꯞꯇꯥ ꯑꯃ ꯍꯦꯟꯅ ꯒ꯭ꯌꯥꯟ ꯃꯥꯡꯗꯨꯅ ꯍꯣꯁꯄꯤꯇꯥꯜꯗ ꯂꯩꯔꯝꯃꯤ꯫ ꯑꯩꯒꯤ ꯁꯦꯅꯤꯌꯔꯅ ꯑꯩꯉꯣꯟꯗ ꯂꯤꯔꯤꯕ ꯋꯥꯔꯤ ꯑꯁꯤ ꯑꯩꯅ ꯊꯥꯖꯔꯝꯗꯦ, ꯃꯔꯝꯗꯤ ꯑꯩꯅꯁꯨ ꯍꯥꯟꯅ ꯍꯥꯏꯈ꯭ꯔꯦ ꯑꯩꯍꯥꯛ ꯑꯁꯤ ꯕꯨꯠꯇ ꯊꯥꯖꯕ ꯃꯤꯑꯣꯏ ꯑꯃ ꯅꯠꯇꯦ꯫ ꯑꯗꯨꯕꯨ ꯍꯧꯖꯤꯛ ꯑꯩꯅ ꯂꯤꯒꯗꯧꯔꯤꯕ ꯋꯥꯔꯤ ꯑꯁꯤꯗꯤ ꯑꯩꯉꯣꯟꯗ ꯇꯁꯦꯡꯅ ꯊꯣꯛꯈꯤꯕ ꯋꯥꯔꯤ ꯑꯗꯨꯅꯤ꯫ ꯅꯨꯃꯤꯠ ꯑꯗꯨ 1995 ꯗꯤꯁꯦꯝꯕꯔ 28ꯀꯤ ꯅꯨꯃꯤꯗꯥꯡꯅꯤ꯫ ꯑꯩ ꯑꯃꯁꯨꯡ ꯑꯩꯒꯤ ꯏꯃꯥꯟꯅꯕꯁꯤꯡꯒ ꯅꯨꯃꯤꯠ ꯑꯗꯨꯗ ꯑꯁꯤꯕꯒꯤ ꯊꯋꯥꯏ ꯀꯧꯁꯤ ꯍꯥꯏꯗꯨꯅ ꯈꯟꯅꯔꯝꯃꯤ꯫ ꯃꯇꯝ ꯑꯗꯨ ꯅꯣꯡ ꯌꯥꯝ ꯀꯟꯅ ꯆꯨꯔꯝꯃꯤ ꯑꯃꯁꯨꯡ ꯍꯣꯁꯇꯦꯜꯒꯤ ꯀꯥꯗꯒꯤ ꯃꯄꯥꯟ ꯊꯣꯛꯄ ꯃꯇꯝꯗ ꯑꯁꯨꯛꯀꯤ ꯃꯇꯤꯛ ꯏꯪꯂꯝꯃꯤ꯫ ꯑꯩꯈꯣꯏꯅ ꯇꯧꯒꯗꯧꯔꯤꯕ ꯊꯕꯛ ꯑꯁꯤ ꯍꯣꯁꯇꯦꯜꯒꯤ ꯁꯥꯕ ꯂꯣꯏꯗ꯭ꯔꯤꯕ ꯈ꯭ꯋꯥꯏꯗꯒꯤ ꯃꯊꯛ ꯊꯪꯕ ꯐ꯭ꯂꯣꯔꯗ ꯈꯜꯂꯝꯃꯤ꯫ ꯑꯩꯈꯣꯏ ꯃꯌꯥꯝ ꯏꯀꯣꯏ ꯀꯣꯏꯁꯤꯜꯂꯒ ꯐꯝꯂꯝꯃꯤ, ꯑꯗꯨꯒ ꯃꯌꯥꯏꯗ ꯑꯣꯏꯖꯤ ꯕꯣꯔꯗ ꯑꯃ ꯊꯝꯃꯝꯃꯤ꯫ ꯑꯩꯗꯤ ꯒ꯭ꯌꯥꯟ ꯇꯥꯅ ꯐꯝꯂꯝꯃꯤ, ꯃꯔꯝꯗꯤ ꯑꯩꯈꯣꯏꯅ ꯇꯧꯔꯤꯕ ꯊꯕꯛ ꯑꯁꯤ ꯌꯥꯝꯅ ꯅꯣꯛꯅꯤꯡꯕ ꯊꯕꯛꯅꯤ ꯈꯜꯂꯗꯨꯅ꯫ ꯏꯃꯥꯟꯅꯕꯁꯤꯡ ꯑꯗꯨꯗꯤ ꯈꯔ ꯂꯥꯞꯇꯛꯅ ꯐꯝꯂꯝꯃꯤ, ꯃꯔꯝꯗꯤ ꯍꯣꯔꯦꯟ ꯕꯨꯠ ꯊꯣꯛꯂꯛꯑꯕꯗꯤ ꯃꯈꯣꯏꯗ ꯕꯨꯠ ꯆꯪꯂꯛꯀꯅꯤ ꯈꯜꯂꯝꯃꯤ꯫ ꯑꯗꯨꯒꯤ ꯃꯇꯨꯡꯗ ꯏꯃꯥꯟꯅꯕ ꯑꯃꯅ ꯑꯁꯤꯕꯒꯤ ꯊꯋꯥꯏ ꯀꯧꯕ ꯍꯧꯔꯛꯑꯝꯃꯤ꯫ ꯄꯨꯡ ꯑꯃ ꯐꯥꯖꯤꯜꯂꯛꯑꯦ, ꯑꯗꯨꯕꯨ ꯀꯔꯤꯒꯨꯝꯕ ꯊꯧꯗꯣꯛ ꯊꯣꯛꯄ ꯑꯃꯠꯇꯗꯤ ꯎꯗ꯭ꯔꯤ꯫ ꯑꯩꯈꯣꯏꯅ ꯇꯥꯕ ꯍꯥꯏꯕꯕꯨ ꯅꯣꯡꯒꯤ ꯏꯁꯤꯡꯅ ꯊꯣꯡꯅꯥꯎꯗ ꯌꯩꯕꯒꯤ ꯃꯈꯣꯜ ꯑꯗꯨ ꯈꯛꯇꯃꯛ ꯇꯥꯔꯝꯃꯤ꯫ ꯑꯗꯨꯕꯨ ꯉꯥꯏꯍꯥꯛ ꯂꯩꯔꯕ ꯃꯇꯨꯡꯗ ꯊꯣꯡꯗ ꯀ꯭ꯔꯦꯛ ꯂꯥꯎꯕꯒꯤ ꯃꯈꯣꯜ ꯑꯃꯗꯤ ꯇꯥꯔꯛꯈꯤ꯫ ꯃꯈꯣꯜ ꯑꯗꯨ ꯑꯩꯍꯥꯛꯅ ꯀꯩꯁꯨ ꯅꯥꯆꯨꯡꯕꯤꯔꯝꯗꯦ, ꯃꯔꯝꯗꯤ ꯅꯨꯡꯁꯤꯠꯅ ꯑꯣꯏꯔꯝꯒꯅꯤ ꯈꯜꯂꯗꯨꯅ꯫ ꯑꯗꯨꯗꯒꯤ ꯏꯈꯪ ꯈꯪꯍꯧꯗꯅ ꯊꯣꯡꯅꯥꯎ ꯑꯃꯁꯨꯡ ꯕꯜꯕꯀꯤ ꯃꯉꯥꯜꯁꯤꯡ ꯑꯗꯨ ꯅꯤꯛꯄ ꯍꯧꯔꯛꯑꯝꯃꯤ, ꯑꯃꯁꯨꯡ ꯕꯥꯠꯔꯨꯝ ꯂꯣꯝꯗꯒꯤ ꯌꯥꯝꯅ ꯄꯤꯛꯄ ꯏꯪ ꯇꯞꯅ ꯉꯥꯡꯂꯛꯄ ꯈꯣꯟꯖꯦꯜ ꯑꯃꯁꯨ ꯇꯥꯔꯝꯃꯤ꯫ ꯈꯣꯟꯖꯦꯜ ꯑꯗꯨ ꯇꯥꯕꯗ ꯑꯩꯈꯣꯏ ꯃꯌꯥꯝ ꯐꯝꯂꯝꯕꯗꯒꯤ ꯍꯧꯒꯠꯂꯝꯃꯤ, ꯑꯗꯨꯒ ꯑꯩꯅ ꯊꯣꯡ ꯑꯗꯨ ꯍꯥꯡꯗꯣꯛꯇꯨꯅ ꯕꯥꯠꯔꯨꯝ ꯂꯣꯝꯗ ꯀꯅꯥꯒꯤ ꯈꯣꯟꯖꯦꯜꯅꯣ ꯍꯥꯏꯗꯨꯅ ꯌꯦꯡꯂꯝꯃꯤ꯫ ꯌꯥꯝꯅ ꯃꯝꯕ ꯑꯣꯏꯈꯤꯕꯅ ꯑꯩꯈꯣꯏ ꯀꯔꯤꯒꯨꯝꯕ ꯑꯃꯠꯇ ꯎꯕ ꯐꯪꯂꯝꯗꯦ꯫ ꯑꯗꯨꯗꯒꯤꯗꯤ ꯑꯩꯈꯣꯏꯅ ꯃꯇꯝ ꯑꯁꯤ ꯌꯥꯝꯅ ꯊꯦꯡꯖꯤꯜꯂꯛꯂꯤ, ꯇꯨꯝꯂꯁꯤ ꯍꯥꯏꯗꯨꯅ ꯑꯩꯈꯣꯏꯒꯤ ꯀꯥꯁꯤꯡꯗ ꯍꯜꯂꯛꯅꯕ ꯇꯧꯔꯝꯃꯤ꯫ ꯑꯩꯈꯣꯏꯒꯤ ꯀꯥꯗ ꯁꯨꯝ ꯍꯜꯂꯛꯄ ꯃꯇꯝꯗ ꯅꯥꯞꯁꯤꯛꯅꯅ ꯑꯩꯒꯤ ꯃꯤꯠꯅ ꯀꯔꯤꯒꯨꯝꯕ ꯃꯁꯛ ꯈꯪꯗꯕ ꯄꯣꯠ ꯑꯃ ꯎꯔꯛꯑꯝꯃꯤ꯫ ꯀꯤꯃꯟꯈꯤꯕꯅ ꯑꯩꯍꯥꯛ ꯏꯃꯥꯟꯅꯕꯒꯤ ꯈꯨꯠ ꯑꯗꯨ ꯌꯥꯝ ꯀꯟꯅ ꯄꯥꯏꯁꯤꯜꯂꯝꯃꯤ꯫ ꯑꯩꯅ ꯎꯔꯤꯕ ꯄꯣꯠ ꯑꯗꯨ ꯀꯅꯥꯒꯨꯝꯕ ꯑꯃꯒꯤ ꯁꯛꯇꯝꯅꯤ, ꯑꯗꯨꯕꯨ ꯃꯝꯕꯅ ꯃꯔꯝ ꯑꯣꯏꯗꯨꯅ ꯃꯌꯦꯛ ꯁꯦꯡꯅ ꯎꯕꯗꯤ ꯐꯪꯂꯝꯗꯦ꯫ ꯑꯩꯈꯣꯏꯅ ꯎꯔꯤꯕ ꯃꯤꯑꯣꯏ ꯑꯗꯨ ꯑꯩꯈꯣꯏꯒꯤ ꯅꯥꯛꯇ ꯁꯨꯝ ꯅꯛꯁꯤꯜꯂꯛꯑꯝꯃꯤ꯫ ꯀꯤꯃꯟꯈꯤꯕꯅ ꯑꯩꯈꯣꯏ ꯃꯌꯥꯝ ꯁ꯭ꯇꯦꯌꯔꯀꯦꯁ ꯌꯧꯅꯕ ꯀꯟꯅ ꯆꯦꯜꯂꯝꯃꯤ꯫ ꯑꯗꯨꯕꯨ ꯑꯩꯈꯣꯏꯅ ꯁ꯭ꯇꯦꯌꯔꯀꯦꯁ ꯌꯧꯔꯕ ꯃꯇꯨꯡꯗꯗꯤ ꯑꯩꯈꯣꯏꯅ ꯎꯔꯤꯕ ꯃꯤꯑꯣꯏ ꯑꯗꯨ ꯁ꯭ꯇꯦꯌꯔꯀꯦꯁ ꯃꯊꯛꯇ ꯐꯝꯗꯨꯅ ꯂꯩꯔꯝꯃꯤ꯫ ꯃꯗꯨ ꯎꯕꯗ ꯑꯩꯈꯣꯏ ꯆꯞ ꯌꯨꯡꯗꯨꯅ ꯂꯩꯔꯝꯃꯤ ꯑꯃꯁꯨꯡ ꯋꯥ ꯑꯃꯠꯇ ꯉꯥꯡꯂꯝꯗꯦ꯫ ꯕꯨꯠ ꯑꯗꯨꯅ ꯃꯍꯥꯛꯀꯤ ꯃꯉꯛ ꯑꯗꯨ ꯑꯩꯈꯣꯏꯔꯣꯝꯗ ꯑꯣꯟꯁꯤꯜꯂꯛꯇꯨꯅ ꯌꯥꯝꯅ ꯀꯤꯅꯤꯡꯉꯥꯏ ꯑꯣꯏꯕ ꯃꯑꯣꯡꯗ ꯌꯦꯡꯂꯛꯑꯝꯃꯤ꯫ ꯕꯨꯠ ꯑꯗꯨꯅ ꯑꯩꯒꯤ ꯈꯨꯠꯇ ꯇꯥꯞ ꯄꯥꯏꯔꯛꯑꯝꯃꯤ, ꯑꯗꯨꯒ ꯍꯥꯏꯔꯛꯏ, "ꯀꯔꯤꯒꯤꯅꯣ ꯅꯪꯅ ꯑꯩꯕꯨ ꯀꯧꯔꯤꯕꯗꯤ?" ꯑꯩꯍꯥꯛꯅ ꯎꯔꯤꯕ ꯑꯁꯤ ꯑꯁꯦꯡꯕꯔ ꯑꯩ ꯊꯥꯖꯕ ꯉꯝꯂꯝꯗꯦ, ꯑꯗꯨꯕꯨ ꯑꯩꯍꯥꯛꯀꯤ ꯃꯤꯍꯨꯟ ꯑꯁꯤ ꯑꯁꯨꯛꯀꯤ ꯃꯇꯤꯛ ꯀꯟꯅ ꯆꯣꯡꯂꯝꯃꯤ, ꯑꯃꯁꯨꯡ ꯃꯤꯍꯨꯟ ꯆꯣꯡꯕꯒꯤ ꯃꯈꯣꯜꯁꯤꯡ ꯑꯩꯒꯤ ꯅꯥꯀꯣꯡꯗ ꯇꯥꯔꯝꯃꯤ꯫
ꯑꯩꯈꯣꯏ ꯚꯨꯠ ꯑꯗꯨꯅ ꯍꯪꯂꯤꯕ ꯋꯥꯍꯪ ꯑꯗꯨꯒꯤ ꯄꯥꯎꯈꯨꯝ ꯄꯤꯔꯝꯗꯦ꯫ ꯚꯨꯠ ꯑꯗꯨꯅ ꯑꯩꯈꯣꯏꯗ ꯍꯥꯏꯔꯛꯏ, ꯑꯩꯈꯣꯏꯅ ꯑꯣꯏꯖꯕꯣꯠ ꯁꯤꯖꯤꯟꯅꯔꯒ ꯃꯍꯥꯛꯄꯨ ꯀꯧꯔꯨꯕ ꯑꯁꯤ ꯑꯩꯈꯣꯏꯒꯤ ꯈ꯭ꯋꯥꯏꯗꯒꯤ ꯑꯁꯣꯏꯕꯅꯤ ꯑꯃꯁꯨꯡ ꯃꯗꯨꯗ ꯊꯣꯛꯂꯛꯄ ꯑꯐ ꯐꯠꯇ ꯗꯥꯏꯇ ꯄꯨꯝꯅꯃꯛ ꯑꯩꯈꯣꯏꯅ ꯄꯨꯒꯗꯕꯅꯤ꯫ ꯀꯤꯃꯟꯈꯤꯕꯅ ꯑꯩꯈꯣꯏ ꯑꯍꯤꯡ ꯑꯗꯨ ꯇꯨꯝꯕ ꯉꯝꯂꯝꯗꯦ꯫ ꯅꯣꯡꯉꯥꯜꯂꯕ ꯃꯇꯨꯡꯗ ꯑꯩꯈꯣꯏ ꯍꯣꯁꯇꯦꯜ ꯊꯥꯗꯣꯛꯇꯨꯅ ꯌꯨꯝꯗ ꯆꯠꯅꯔꯝꯃꯤ꯫ ꯃꯗꯨꯒꯤ ꯃꯇꯨꯡꯗꯒꯤꯗꯤ ꯃꯔꯝ ꯈꯪꯗꯅ ꯁꯥꯇ꯭ꯔ ꯃꯌꯥꯝ ꯑꯃ ꯍꯣꯁꯇꯦꯜ ꯑꯗꯨꯗꯒꯤ ꯃꯥꯡꯕ ꯍꯧꯔꯛꯂꯝꯃꯤ꯫ ꯁꯥꯇ꯭ꯔ ꯑꯃꯁꯨ ꯑꯩꯈꯣꯏꯅ ꯑꯣꯏꯖꯨ ꯁꯥꯟꯅꯈꯤꯕ ꯍꯣꯁꯇꯦꯜꯒꯤ ꯈ꯭ꯋꯥꯏꯗꯒꯤ ꯃꯊꯛ ꯊꯪꯕ ꯐ꯭ꯂꯣꯔꯒꯤ ꯊꯣꯡꯅꯥꯎꯗ ꯊꯧꯔꯤ ꯌꯥꯟꯗꯨꯅ ꯁꯤꯔꯒ ꯂꯩꯔꯝꯃꯤ꯫ ꯑꯗꯨꯝ ꯑꯣꯏꯅꯃꯛ ꯑꯩꯈꯣꯏ ꯀꯅꯥ ꯑꯃꯠꯇꯗ ꯅꯨꯃꯤꯠ ꯑꯗꯨꯗ ꯊꯣꯛꯈꯤꯕ ꯊꯧꯗꯣꯛ ꯑꯗꯨꯒꯤ ꯋꯥꯔꯤ ꯂꯤꯅꯔꯝꯗꯦ꯫ ꯍꯣꯁꯇꯦꯜ ꯑꯗꯨꯗ ꯌꯥꯝꯅ ꯆꯤꯡꯅꯅꯤꯡꯉꯥꯏ ꯑꯣꯏꯕ ꯃꯑꯣꯡꯗ ꯁꯥꯇ꯭ꯔ ꯃꯌꯥꯝ ꯑꯃ ꯃꯥꯡꯁꯤꯜꯂꯛꯄ ꯑꯃꯁꯨꯡ ꯇꯝꯊꯤꯕ ꯃꯑꯣꯡꯗ ꯁꯥꯇ꯭ꯔ ꯃꯌꯥꯝ ꯑꯃ ꯁꯤꯔꯛꯄꯅ ꯃꯔꯝ ꯑꯣꯏꯗꯨꯅ ꯍꯣꯁꯇꯦꯜ ꯑꯗꯨꯒꯤ ꯑꯣꯊꯣꯔꯤꯇꯤꯁꯤꯡꯅ ꯆꯍꯤ ꯑꯃꯒꯤ ꯃꯇꯨꯡꯗ ꯍꯣꯁꯇꯦꯜ ꯑꯗꯨꯕꯨ ꯁꯠ ꯗꯥꯎꯟ ꯇꯧꯈꯤꯔꯝꯃꯤ꯫